ꯊꯃꯣꯏ ꯑꯃꯒꯤ ꯃꯔꯤ ꯊꯃꯣꯏ ꯑꯃꯅ ꯈꯪꯈ꯭ꯔꯕ꯭ꯔꯥ? ꯊꯃꯣꯏ ꯃꯥꯒꯤ ꯑꯋꯥꯕ ꯊꯃꯣꯏ ꯑꯃꯅ ꯎꯔꯨꯔꯕ꯭ꯔꯥ? ꯆꯩꯊꯦꯡ ꯀꯌꯥ ꯂꯛꯇꯒꯤꯁꯨ ꯆꯤꯡꯊꯣꯛꯇꯨꯅ ꯀꯟꯅꯤꯡꯂꯨꯔꯦ꯫ ꯆꯩꯅꯥ ꯃꯈꯜ ꯀꯌꯥꯁꯨ ꯃꯥꯅ ꯍꯥꯟꯅ ꯇꯪꯅꯤꯡꯂꯨꯔꯕ꯭ꯔꯥ? ꯅꯠꯇ꯭ꯔꯒꯅ ꯃꯇꯝ ꯀꯧꯕꯤ ꯂꯥꯏꯔꯦꯝꯕꯤ ꯃꯥꯅ ꯃꯇꯝ ꯑꯁꯦ ꯆꯥꯟꯅꯍꯟꯕ ꯑꯣꯏꯔꯕ꯭ꯔꯥ? ꯂꯨꯆꯤꯡꯕ ꯆꯪꯂꯛꯄꯗ ꯃꯃꯥꯍꯣꯏ ꯆꯥꯛ ꯆꯥꯗꯨꯅ ꯂꯩꯔꯝꯃꯤ꯫ ꯃꯥꯕꯨ ꯎꯕꯗ ꯔꯤꯅꯥꯅ, "ꯅꯪꯁꯨ ꯆꯥꯔꯁꯤ ꯂꯥꯛꯑꯣ꯫" "ꯍꯣꯏ ꯏꯃꯥ꯫ ꯑꯁ, ꯑꯩꯒꯤ ꯂꯦꯞꯇꯣꯞꯇꯣ ꯃꯊꯛꯇ ꯂꯩꯍꯧꯕꯅꯤ, ꯂꯣꯏ ꯆꯣꯠꯄ ꯇꯥꯔꯦ꯫" ꯍꯥꯏꯅ ꯆꯦꯟꯈꯠꯂꯛꯄ ꯃꯤꯀꯨꯞ ꯑꯗꯨꯗ ꯎꯈꯤꯕ ꯊꯧꯗꯣꯛꯅꯤ꯫ ꯄꯥꯈꯠꯅ ꯃꯥꯁꯨ ꯆꯦꯟꯁꯤꯜꯂꯛꯇꯨꯅ ꯅꯨꯄꯤ ꯃꯥꯒꯤ ꯈꯨꯖꯦꯡ ꯅꯨꯄꯥ ꯃꯍꯥꯛꯀꯤ ꯆꯥꯎꯔꯕ ꯈꯨꯠꯁꯥꯅ ꯇꯥꯞ ꯄꯥꯏꯈꯤꯗꯨꯅ ꯈꯪꯆꯤꯡ ꯆꯤꯡꯊꯣꯛꯈꯤꯕꯅꯤ꯫ ꯂꯩꯆꯦꯜ ꯃꯍꯥꯛꯁꯨ ꯃꯁꯥ ꯑꯗꯨꯕꯨ ꯐꯥꯖꯤꯟꯕ ꯈꯖꯤꯛ ꯉꯝꯖꯗ ꯅꯨꯄꯥ ꯃꯥꯅ ꯆꯤꯡꯈꯤꯕ ꯁꯥꯐꯨ ꯑꯗꯣꯝꯗ ꯑꯗꯨꯃꯛ ꯌꯥꯅꯈꯤ꯫ ꯅꯨꯄꯥ ꯑꯗꯨꯅ ꯍꯥꯏꯊꯔꯛꯈꯤꯕ ꯁꯤꯡꯖꯪ ꯂꯩꯃꯥꯏꯗ ꯑꯣꯏꯅ ꯌꯥꯟꯈ꯭ꯔꯦ꯫ ꯃꯤꯑꯣꯏ ꯑꯅꯤ ꯁꯣꯛꯈ꯭ꯔꯕꯗ ꯅꯨꯄꯥ ꯑꯗꯣ ꯌꯥꯝꯅ ꯊꯨꯅ ꯐꯟ ꯆꯣꯡꯊꯈꯤꯗꯨꯅ ꯃꯐꯝ ꯑꯗꯣ ꯊꯥꯗꯣꯛꯂꯒ ꯆꯦꯟꯈ꯭ꯔꯦ꯫ ꯂꯩꯆꯦꯜꯁꯨ ꯅꯣꯡꯈꯠꯂꯛꯄꯗ ꯂꯨꯆꯤꯡꯕꯅ ꯃꯥꯕꯨ ꯃꯃꯤꯠ ꯀꯨꯞꯇ ꯌꯦꯡꯂꯝꯕꯗꯨ ꯎꯔꯦ꯫ ꯃꯈꯨꯠ ꯑꯗꯨꯁꯨ ꯆꯦꯠꯅ, ꯌꯥꯝꯅ ꯆꯦꯠꯅ ꯄꯥꯏꯔꯝꯃꯤ꯫ ꯀꯟꯊꯣꯛꯄꯁꯨ ꯐꯔꯛꯇ ꯄꯥꯈꯠꯂꯤꯕ ꯏꯍꯨꯜ ꯑꯗꯨꯅ ꯇꯞꯅ ꯍꯥꯏꯔꯛꯏ, "ꯈꯨꯠꯁꯤ ꯅꯥꯔꯦ, ꯊꯥꯗꯣꯛꯑꯣ꯫" ꯂꯨꯆꯤꯡꯕꯁꯨ ꯒ꯭ꯌꯥꯟ ꯈꯪꯂꯥꯛ ꯂꯥꯛꯂꯗꯨꯅ ꯅꯨꯄꯤ ꯃꯍꯥꯛꯄꯨ ꯊꯥꯗꯣꯔꯛꯏ꯫ ꯋꯥꯍꯪ ꯑꯣꯏꯅ ꯇꯞꯅꯁꯨ, "ꯍꯧꯖꯤꯛꯀꯤꯗꯣ ꯀꯝꯗꯧꯅ?" ꯂꯩꯆꯦꯜ ꯑꯗꯨꯃꯛ ꯈꯨꯝꯂꯛꯏ, "ꯂꯦꯞꯇꯣꯞꯁꯦ ꯆꯣꯠꯂꯅꯤꯅ ꯂꯧꯁꯤꯟꯕ ꯂꯥꯛꯄꯗ ꯊꯣꯛꯂꯤꯕ꯫" "ꯅꯪꯕꯨ ꯉꯛꯄ ꯐꯥꯎꯗꯕ꯭ꯔꯥ?" ꯋꯥꯍꯪ ꯑꯗꯨꯗ ꯂꯩꯆꯦꯜ ꯅꯨꯄꯥꯗꯨꯗ ꯂꯩꯁꯤꯜꯂꯛꯏ꯫ "ꯀꯩꯒꯤ ꯉꯛꯑꯣꯏꯗꯣꯏꯕ? ꯇꯦꯔꯦꯁ ꯃꯊꯛꯁꯦ ꯇꯥꯅ ꯁꯤꯡꯖꯪꯗꯣ ꯍꯥꯏꯒꯠꯂꯒ ꯆꯣꯡꯈꯠꯂꯛꯄꯗꯣ ꯀꯔꯝꯕ ꯃꯤꯅ ꯉꯝꯗꯧꯔꯤꯒꯦ?" "ꯌꯥꯝꯅꯁꯨ ꯄꯥꯈꯠꯂꯨꯅꯨꯗ, ꯑꯃꯨꯛ ꯄꯥꯈꯠꯂꯛꯇꯅ ꯂꯦꯛꯊꯈꯤꯕꯗꯩ ꯍꯧꯒꯠꯂꯣꯏ꯫" ꯂꯩꯆꯦꯜ ꯋꯥ ꯃꯈꯥ ꯇꯥꯒꯦ ꯇꯧꯔꯤꯉꯩ ꯍꯥꯛꯊꯤ ꯍꯥꯏꯅ ꯈꯜꯂꯛꯏ꯫ ꯍꯧꯖꯤꯛꯇ ꯂꯨꯆꯤꯡꯕꯁꯨ ꯎꯔꯛꯂꯦ꯫ ꯅꯨꯄꯤ ꯑꯗꯣ ꯄꯨꯡꯂꯨꯞ ꯂꯨꯞꯇꯨꯅ ꯂꯩꯔꯝꯂꯦ꯫ ꯅꯨꯄꯥ ꯃꯥꯁꯨ ꯆꯣꯠꯂꯤꯕꯅꯤ, ꯑꯗꯨꯕꯨ ꯃꯥꯅ ꯈꯔ ꯑꯃꯨꯛ ꯐꯩ꯫ ꯂꯨꯆꯤꯡꯕ ꯇꯞꯅ, "ꯂꯣꯏꯅ ꯅꯥꯔꯅꯤ꯫" ꯂꯩꯆꯦꯜ ꯐꯤꯁꯤꯡ ꯑꯗꯣ ꯈꯣꯝꯒꯠꯂꯤ, ꯅꯥꯀꯟ ꯑꯗꯨꯗ ꯊꯝꯂꯒ, "ꯂꯣꯏ ꯆꯣꯠꯂꯦ" ꯍꯥꯏꯅ ꯃꯥꯅ ꯃꯥꯡ ꯊꯥꯗꯨꯅ ꯆꯪꯂꯛꯏ꯫ ꯂꯨꯆꯤꯡꯕꯁꯨ ꯃꯇꯨꯡꯗ ꯑꯗꯨꯝ ꯏꯟꯅꯔꯛꯏ꯫ ꯆꯞ ꯃꯥꯟꯅꯅ ꯀꯥ ꯑꯗꯨꯗ ꯆꯪꯂꯛꯏ꯫ ꯂꯩꯆꯦꯜ ꯌꯦꯡꯉꯛꯑꯒ, "ꯀꯩꯅꯣ ꯑꯗꯨꯝ ꯏꯟꯅꯔꯛꯏꯁꯤꯕꯣ?" "ꯐꯤꯔꯣꯟ ꯍꯣꯡꯒꯦ ꯇꯧꯕꯅꯤ, ꯅꯪꯉꯣꯟꯗ ꯏꯟꯅꯕꯁꯨ ꯅꯠꯇꯅ꯫" ꯐꯔꯦ ꯀꯩꯅꯣ" ꯍꯥꯏꯅ ꯃꯥꯁꯨ ꯐꯤ ꯑꯀꯪꯕ ꯕꯥꯠꯔꯨꯝꯗ ꯄꯨꯁꯤꯟꯈ꯭ꯔꯒ ꯍꯣꯡꯂꯗꯨꯅ ꯊꯣꯛꯂꯛꯂꯦ꯫ ꯃꯁꯝ ꯑꯆꯣꯠꯄ ꯑꯗꯣ ꯇꯥꯋꯦꯜ ꯑꯃ ꯄꯥꯏꯔꯒ ꯇꯩꯊꯣꯛꯏ꯫ ꯂꯨꯆꯤꯡꯕꯁꯨ ꯐꯤꯔꯣꯜ ꯍꯣꯡꯕ ꯈꯣꯠꯄ ꯂꯣꯏꯔꯕꯅꯤ꯫ ꯆꯠꯇꯕꯤ ꯑꯗꯨꯝ ꯐꯝꯗꯨꯅ ꯂꯩ꯫ ꯅꯨꯄꯤ ꯃꯉꯣꯟꯗꯁꯨ ꯑꯃꯨꯛ ꯑꯃꯨꯛ ꯍꯨꯔꯥꯟ ꯍꯨꯔꯥꯟꯁꯨ ꯌꯦꯡꯂꯛꯇꯕ ꯅꯠꯇꯦ꯫ ꯍꯨꯔꯥꯟ ꯃꯤꯠꯌꯦꯡ ꯑꯗꯨꯁꯨ ꯐꯥꯔꯤꯕꯅꯤ ꯂꯩꯆꯤꯜ ꯃꯍꯥꯛꯅ ꯃꯔꯛ ꯃꯔꯛꯇ꯫ ꯂꯩꯆꯤꯜꯅ, "ꯐꯤꯔꯣꯜꯗꯣ ꯍꯣꯡꯕ ꯂꯣꯏꯔꯕꯗꯤ ꯊꯣꯛꯄꯤꯕ ꯌꯥꯗ꯭ꯔꯤꯕꯣ?" "ꯊꯣꯛꯂꯗꯝꯅꯤ" ꯍꯥꯏꯅ ꯍꯧꯒꯠꯂꯒ ꯊꯣꯛꯈ꯭ꯔꯦ꯫ ꯂꯩꯆꯤꯜꯁꯨ ꯅꯣꯛꯐꯦꯠ ꯇꯧꯅ ꯂꯩꯍꯧꯏ꯫ ꯃꯈꯥꯗꯅ ꯃꯃꯥꯅ, "ꯃꯧꯗꯤ ꯃꯊꯛꯇ ꯀꯥꯈꯤꯕꯗꯒꯤ ꯀꯨꯝꯂꯛꯇ꯭ꯔꯕꯗꯤ ꯀꯩꯗꯧꯔꯦ?" "ꯏꯃꯥ, ꯂꯣꯏ ꯆꯣꯠꯈꯤꯕꯅꯤ, ꯑꯗꯨꯒꯤ ꯍꯣꯡꯍꯧꯔꯤ꯫" "ꯑꯣ, ꯐꯔꯦ, ꯅꯪꯁꯨ ꯆꯥꯔꯁꯤ" ꯍꯥꯏꯅ ꯃꯌꯥꯝꯗꯣ ꯅꯨꯃꯤꯗꯥꯡ ꯑꯗꯨꯒꯤ ꯆꯥꯛꯂꯦꯟ ꯆꯥꯈ꯭ꯔꯦ꯫ ꯁꯣꯝꯗꯅ ꯀꯝꯗꯧꯔꯦ? ꯂꯩꯁꯅꯥ ꯇꯞꯅ, "ꯂꯣꯌꯥ, ꯅꯨꯃꯤꯠ 5ꯅꯤ ꯂꯩꯔꯒ ꯂꯧꯊꯣꯛꯑꯣ ꯍꯥꯏ꯫ ꯗꯣꯛꯇꯔ ꯅꯨꯄꯤꯗꯣ ꯁꯨꯇꯤ ꯂꯧꯔꯤ ꯍꯥꯏꯔꯛꯑꯦ꯫" "ꯊꯕꯛꯀꯤ ꯂꯝꯕꯤꯗ ꯑꯃꯨꯛ ꯊꯤꯟꯊꯍꯜꯂꯕꯅꯤ ꯃꯁꯤꯅ꯫ ꯃꯁꯤ ꯃꯥ ꯈꯛꯇꯒꯤ ꯃꯔꯥꯜꯅꯤ ꯍꯥꯏꯕꯗꯤ ꯌꯥꯔꯣꯏ꯫ ꯅꯪꯒꯤꯁꯨ ꯑꯆꯧꯕ ꯅꯔꯥꯜ ꯑꯃ ꯌꯥꯎꯔꯤ꯫" "ꯌꯥꯎꯔꯦ ꯑꯩꯒꯤꯁꯨ꯫ ꯐꯔꯦ, ꯑꯗꯣ ꯏꯟꯚꯤꯖꯤꯕꯜ ꯎꯅꯕ ꯂꯦꯟꯁꯇꯣ ꯁꯥꯕ ꯂꯣꯏꯁꯤꯜꯂꯛꯂꯕꯅꯤ꯫ ꯑꯊꯨꯕ ꯃꯇꯝꯗ ꯔꯦꯗꯤ ꯂꯩꯔꯅꯤ꯫" "ꯑꯣꯀꯦ, ꯑꯩ ꯆꯠꯂꯒꯦ, ꯅꯪ ꯃꯗꯨ ꯂꯣꯏꯁꯤꯜꯂꯨ" ꯍꯥꯏꯔꯝꯂꯒ ꯊꯣꯛꯂꯛꯏ꯫ ꯒꯥꯔꯤ ꯑꯗꯨ ꯊꯧꯗꯣꯛꯇꯨꯅ ꯂꯥꯛꯂꯦ꯫ ꯑꯁꯨꯝ ꯊꯧꯔꯛꯄꯅ ꯒꯥꯔꯤ ꯑꯗꯨ ꯈꯪꯂꯦꯞ ꯂꯦꯞꯈꯤ꯫ ꯂꯣꯌꯥ, "ꯑꯦ, ꯀꯩꯗꯧꯔꯖꯥꯠꯅꯣ?" ꯍꯥꯏꯅ ꯀꯨꯝꯊꯗꯨꯅ ꯒꯥꯔꯤ ꯑꯗꯨ ꯌꯦꯡꯉꯤ꯫ "ꯑꯁ, ꯗꯁꯥꯅꯤꯍꯦ꯫ ꯇꯥꯌꯔꯁꯦ ꯍꯧꯖꯤꯛꯄꯨ ꯄꯝꯆꯔ ꯑꯣꯏꯔꯛꯇꯗꯤ ꯌꯥꯗꯕꯩ ꯇꯥꯏꯞꯇ" ꯍꯥꯏꯅ ꯀꯤꯔꯨꯞ ꯀꯤꯔꯨꯞ ꯌꯦꯡꯗꯨꯅ ꯎꯄꯥꯏ ꯂꯩꯇ ꯂꯩꯔꯤ꯫ ꯇꯥꯟꯖꯥ ꯑꯗꯨꯗ ꯃꯥꯒꯤ ꯄꯥꯝꯕꯣꯝ ꯑꯗꯨꯗ ꯕꯨꯞ ꯂꯥꯎꯅ ꯊꯥꯔꯛꯄꯅꯤ꯫ ꯂꯣꯌꯥꯁꯨ ꯈꯪꯅ ꯅꯣꯡꯃꯩ ꯁꯠꯇꯣꯛꯇꯨꯅ ꯊꯥꯔꯛꯂꯤꯕ ꯃꯤꯁꯛ ꯑꯗꯨꯗ ꯁꯠ ꯍꯦꯛꯇ ꯅꯝꯈꯤ꯫ ꯇꯅꯨꯁꯨ ꯅꯣꯛꯃꯤ ꯅꯣꯛꯃꯤ ꯂꯩꯔꯝꯕꯗꯣ ꯅꯣꯡꯃꯩꯒꯤ ꯃꯇꯣꯟꯅ ꯂꯋꯥꯏ ꯂꯦꯝꯐꯨꯗ ꯂꯩꯔꯕꯗ ꯃꯃꯤꯠ ꯆꯞ ꯌꯨꯡꯈꯤꯗꯨꯅ, "ꯑꯩ ꯁꯤꯔꯦ!" ꯂꯣꯌꯥ ꯊꯪꯅꯕ ꯃꯤꯀꯨꯞꯇ ꯅꯣꯡꯃꯩ ꯑꯗꯣ ꯁꯠ ꯌꯦꯞꯁꯤꯟꯈ꯭ꯔꯦ꯫ ꯇꯅꯨꯁꯨ ꯆꯦꯟꯈꯠꯈꯤꯕ ꯃꯤꯍꯨꯜ ꯐꯥꯊꯅꯕ ꯍꯣꯠꯅꯕꯗ ꯁꯣꯔ ꯁꯥꯡꯅ ꯁꯥꯡꯅ ꯍꯣꯜꯂꯤ꯫ ꯃꯈꯨꯠꯅ ꯊꯕꯥꯛꯇ ꯊꯝꯂꯒ, "ꯆꯨꯝꯅ ꯊꯥꯔꯨꯕꯒꯤ ꯃꯤꯕꯨ ꯅꯣꯡꯃꯩꯅ ꯅꯝꯂꯒ ꯍꯥꯠꯀꯦ ꯇꯧꯏꯅꯦ꯫" "ꯑꯁꯣꯏꯕꯅꯤ꯫" "ꯅꯊꯟꯅꯇ ꯂꯩꯕꯗꯨꯗ ꯀꯩꯗꯧꯔꯦ ꯍꯪꯒꯦ ꯇꯧꯕꯅꯤ꯫" ꯃꯉꯛ ꯑꯗꯣ ꯈꯖꯤꯛ ꯂꯦꯞꯊꯗꯨꯅ ꯒꯥꯔꯤꯗ ꯌꯦꯡꯉꯤ꯫ "ꯄꯝꯆꯔ ꯑꯣꯏꯔꯦꯅ ꯁꯤꯗꯤ꯫ ꯑꯦꯛꯁꯇ꯭ꯔꯥ ꯌꯥꯎꯔꯛꯇ꯭ꯔꯣ?" "ꯌꯥꯎꯗꯦ꯫" "ꯅꯌꯨꯝ ꯀꯥꯏꯗꯩꯅꯣ? ꯑꯩꯒ ꯆꯠꯈ꯭ꯔꯁꯤꯔꯣ?" ꯂꯣꯌꯥ ꯃꯌꯨꯝ ꯄꯜꯂꯛꯄꯗ ꯋꯥ ꯉꯥꯡꯐꯝ ꯈꯪꯗ꯭ꯔꯦ꯫ "ꯌꯥꯔꯅꯤ, ꯑꯩ ꯊꯣꯛꯄ ꯑꯗꯨꯝ ꯇꯧꯍꯧꯔꯒꯦ꯫" "ꯀꯃꯥꯏꯅ ꯇꯧꯗꯣꯏꯅꯣ? ꯋꯥꯔꯛꯁꯣꯞꯁꯨ ꯌꯥꯝ ꯂꯥꯞꯄꯤꯌꯥ꯫ ꯇꯣꯡꯉꯧꯁꯦ, ꯀꯥꯟꯅꯗꯦ꯫ ꯃꯔꯩ ꯃꯔꯥ ꯇꯧꯕꯅ ꯀꯩꯝ ꯀꯥꯟꯅꯔꯣꯏ꯫ ꯋꯥꯔꯛꯁꯣꯞꯀꯤꯗꯣ ꯑꯩ ꯐꯣꯟ ꯇꯧꯕꯤꯈ꯭ꯔꯒꯦ" ꯍꯥꯏꯅ ꯐꯣꯟ ꯂꯧꯊꯣꯛꯑꯒ ꯇꯧꯕꯤꯈꯤ꯫ "ꯑꯩꯈꯣꯏ ꯏꯄꯥ ꯅꯨꯡꯁꯤꯕꯒꯤ ꯃꯃꯥꯟꯅꯕ ꯌꯥꯎꯋꯦ, ꯑꯗꯨꯏꯅꯦ꯫ ꯇꯣꯡꯉꯛꯑꯣꯍꯦꯀꯣ, ꯋꯥꯔꯤ ꯁꯥꯗꯧ ꯌꯥꯝ ꯌꯥꯝꯃꯤ꯫" ꯂꯣꯌꯥꯁꯨ ꯀꯩ ꯋꯥꯈꯜꯅꯣ ꯅꯨꯄꯤ ꯑꯗꯨꯅ ꯊꯧꯕ ꯒꯥꯔꯤ ꯑꯗꯨꯗ ꯇꯣꯡꯂꯨꯔꯦ꯫ ꯇꯅꯨꯅ, "ꯅꯌꯨꯝꯗꯣ ꯀꯥꯏꯗꯅꯣ ꯍꯥꯏꯔꯛꯑꯣ꯫" "ꯑꯩ ꯊꯕꯛ ꯂꯩ, ꯍꯥꯏꯔꯛꯀꯦ, ꯑꯗꯨꯝ ꯆꯨꯝꯗ꯭ꯔꯤꯡ ꯊꯧ꯫" "ꯅꯪꯒ ꯆꯦꯒ ꯀꯅꯥ ꯀꯅꯥ ꯂꯩꯒꯦ?" "ꯑꯗꯨꯒꯤ ꯋꯥꯍꯪꯗꯣ ꯍꯪꯂꯛꯀꯅꯣ ꯑꯩꯉꯣꯟꯗ꯫" "ꯂꯩꯇ꯭ꯔꯕꯣ?" ꯈꯨꯝꯒꯦ ꯇꯧꯔꯤꯉꯩ ꯅꯨꯄꯤ ꯃꯥꯒꯤ ꯁꯝꯂꯥꯡ ꯃꯌꯥꯝ ꯃꯅꯨꯡ ꯑꯗꯨꯗ ꯈꯔ ꯆꯪꯈ꯭ꯔꯦ꯫ "ꯁꯝꯁꯤꯁꯨꯕ꯫" "ꯒꯥꯔꯤ ꯌꯥꯝ ꯆꯤꯜꯂꯤ, ꯈꯨꯠ ꯊꯥꯗꯣꯛ ꯌꯥꯗ꯭ꯔꯦ꯫ ꯃꯃꯥꯡꯗ ꯑꯝꯇ ꯊꯝꯕꯤꯔꯛꯀꯦꯔꯥ?" ꯂꯣꯌꯥꯁꯨ ꯇꯞꯂꯞ ꯁꯝꯁꯤꯡ ꯑꯗꯣ ꯇꯥꯞ ꯍꯦꯛꯇ ꯄꯥꯏꯔꯒ ꯃꯃꯥꯡꯗ ꯊꯝꯈ꯭ꯔꯦ꯫ "ꯅꯥꯏꯌꯦ ꯑꯉꯥꯎꯕ!" ꯑꯗꯨꯕꯨ ꯂꯣꯌꯥꯒꯤ ꯃꯤꯠꯂꯨ ꯑꯅꯤ ꯑꯗꯨꯗꯤ ꯑꯁꯨꯝ ꯂꯧꯊꯣꯛꯈꯤꯕꯅꯤ꯫ ꯇꯅꯨꯒꯤ ꯉꯛꯁꯝ ꯑꯗꯨꯗ ꯇꯥꯔꯤꯕ ꯃꯩꯔꯤꯛꯀꯤ ꯃꯃꯤ ꯑꯗꯨꯗ ꯃꯍꯥꯛ ꯉꯛꯄ ꯑꯃꯁꯨꯡ ꯍꯔꯥꯎꯕꯅ ꯇꯧꯐꯝ ꯆꯥꯐꯝ ꯈꯪꯗ꯭ꯔꯦ꯫ ꯌꯥꯝ ꯇꯟꯅ ꯉꯁꯥꯏ ꯃꯈꯩ ꯃꯅꯤꯡꯗ ꯌꯥꯜꯂꯒ ꯐꯝꯕꯗꯣ ꯐꯠ ꯅꯛꯁꯤꯜꯂꯛꯏ ꯇꯅꯨꯒꯤ ꯅꯥꯀꯣꯡ ꯑꯣꯏ ꯀꯩ ꯑꯣꯏ꯫ "ꯅꯪ ꯋꯤꯠꯆ?" "ꯀꯩꯅꯣ ꯋꯤꯠꯆ ꯑꯕꯣ? ꯑꯩ ꯋꯤꯠꯆꯀ ꯑꯝꯇ ꯈꯪꯗꯦꯀꯣ꯫" "ꯅꯪ ꯋꯤꯠꯆꯅꯤ꯫ ꯑꯩꯈꯣꯏꯒꯤ ꯊꯕꯛ ꯇꯧꯒꯦꯔꯥ?" "ꯃꯊꯣꯡ ꯃꯔꯝ ꯑꯝꯇ ꯁꯝꯅꯗ꯭ꯔꯦ ꯅꯪꯅ ꯉꯥꯡꯉꯤꯗꯣ꯫ ꯋꯤꯠꯆꯄꯨ ꯀꯩꯅꯣ? ꯑꯗꯨꯒ ꯀꯩ ꯊꯕꯛꯅꯣ?" ꯂꯣꯌꯥꯗꯤ ꯍꯔꯥꯎꯕꯅꯦ ꯀꯔꯤꯅꯦ ꯃꯊꯣꯡ ꯃꯔꯝ ꯑꯝꯇ ꯈꯪꯗ꯭ꯔꯕꯅꯤ꯫ "ꯅꯪ ꯅꯈꯨꯠꯇꯒꯤ ꯁꯛꯇꯤꯒ ꯀꯥꯞꯄ ꯉꯝꯗ꯭ꯔꯣ? ꯁꯦ, ꯁꯨꯃꯥꯏꯅ ꯇꯤꯡꯊꯣꯛꯑꯒ꯫" "ꯏꯕꯨꯡꯉꯣ, ꯅꯪ ꯉꯥꯎꯔꯕ? ꯃꯤꯅ ꯀꯃꯥꯏꯅ ꯁꯛꯇꯤ ꯀꯥꯞꯇꯣꯏꯅꯣ?" ꯂꯣꯌꯥ ꯇꯞꯂꯞ, "ꯑꯗꯨꯗꯤ ꯁꯤꯒꯤꯁꯦ ꯑꯍꯛꯄꯔꯥ?" "ꯑꯣ, ꯑꯩꯒꯤ ꯉꯛꯁꯝꯗ ꯂꯩꯕꯗꯨꯔꯣ? ꯅꯣꯡꯃ ꯃꯊꯟꯇ ꯇꯥꯔꯛꯈꯤꯕꯅꯦ, ꯑꯩꯁꯨ ꯈꯪꯗꯦ꯫" ꯂꯣꯌꯥꯁꯨ ꯍꯔꯥꯎꯏ, ꯑꯗꯨꯕꯨ ꯅꯨꯄꯤ ꯑꯁꯦ ꯈꯪꯗ꯭ꯔꯕ ꯃꯥꯜꯂꯤ ꯈꯜꯂꯗꯨꯅ ꯇꯨꯃꯤꯟ ꯂꯩꯔꯦ꯫ ꯈꯪꯕꯨ ꯈꯪꯂꯝꯂꯕꯁꯨ ꯃꯈꯣꯏꯗꯒꯤ ꯅꯥꯟꯊꯣꯛꯍꯟꯈꯤꯕ ꯌꯥꯔꯣꯏ ꯈꯟꯈ꯭ꯔꯦ ꯅꯨꯄꯥ ꯑꯗꯨꯗꯤ꯫ ꯁꯣꯝꯗꯅ ꯈꯥꯕ ꯔꯥꯎꯟ ꯂꯥꯛꯄꯗ ꯄꯥꯔꯤꯒꯤ ꯃꯅꯥꯛꯇꯁꯨ ꯆꯪꯂꯛꯏ꯫ ꯄꯥꯔꯤꯗꯤ ꯃꯁꯥꯗꯣ ꯏꯆꯤꯡꯗ ꯆꯤꯡꯅꯔꯕꯅꯤ꯫ ꯃꯥꯕꯨ ꯈꯪꯈ꯭ꯔꯕ꯭ꯔꯥ ꯍꯥꯏꯅ ꯈꯟꯕꯗ ꯈꯥꯕ ꯇꯞꯅ ꯅꯛꯁꯤꯜꯂꯛꯇꯨꯅ, "ꯄꯥꯔꯤ, ꯅꯨꯃꯤꯠ 4ꯅꯤꯗ ꯉꯥꯏꯔꯦ ꯅꯪꯅ ꯂꯩꯗꯣꯏꯁꯦ꯫ ꯊꯕꯛ ꯈꯔ ꯇꯧꯕ ꯇꯥꯔꯦꯅꯦ ꯅꯪ꯫" ꯍꯥꯏꯅ ꯄꯥꯔꯤꯒꯤ ꯃꯥꯏꯊꯣꯡ ꯃꯌꯥꯗ ꯅꯛꯁꯤꯜꯂꯛꯏ꯫ "ꯑꯩꯁꯦ ꯀꯅꯥꯅꯣ ꯈꯪꯕ꯭ꯔꯥ ꯄꯥꯔꯤ? ꯈꯪꯂꯒ ꯀꯩꯗꯧꯅꯤ? ꯍꯟꯇꯔꯁꯇꯤ ꯅꯠꯇꯅ ꯍꯟꯇꯔ ꯁꯥꯕ ꯃꯤꯆꯝ꯫" ꯋꯥꯍꯩ ꯑꯗꯨꯗ ꯄꯥꯔꯤ ꯁ꯭ꯋꯥꯏ ꯂꯥꯎꯈ꯭ꯔꯦ꯫ ꯃꯁꯥꯗꯣ ꯃꯥꯔꯛꯏ꯫ ꯑꯗꯨꯕꯨ ꯈꯨꯠꯂꯥꯏ ꯑꯝꯇ ꯌꯥꯎꯔꯝꯗ꯭ꯔꯦ꯫ ꯅꯨꯄꯥ ꯑꯁꯤꯅ ꯃꯥꯕꯨ ꯈꯪꯈ꯭ꯔꯦ ꯈꯟꯕꯗ ꯆꯦꯟꯕ ꯌꯥꯕ ꯂꯝꯕꯤ ꯀꯣꯏꯌꯦꯡ ꯌꯦꯡꯂꯛꯏ꯫ ꯐꯪꯗꯦ, ꯎꯗꯦ꯫ ꯈꯥꯕ ꯃꯈꯥ ꯇꯥꯅ, "ꯅꯪꯅ ꯆꯦꯟꯕ ꯌꯥꯕ ꯂꯝꯕꯤ ꯊꯤꯔꯁꯨ ꯐꯪꯂꯣꯏ꯫" ꯄꯥꯔꯤꯁꯨ ꯃꯨꯟꯅ ꯈꯥꯕꯕꯨ ꯌꯦꯡꯂꯛꯏ꯫ ꯎꯔꯦ, ꯈꯥꯕꯒꯤ ꯉꯛꯁꯝꯗ ꯇꯥꯔꯤꯕ ꯃꯃꯤ꯫ ꯃꯥ ꯁ꯭ꯋꯥꯏ ꯂꯥꯎꯈꯤ꯫ ꯃꯤꯆꯝ ꯑꯃ ꯑꯣꯏꯔꯨꯕꯅ ꯈꯨꯠꯂꯥꯏ ꯌꯥꯎꯗ꯭ꯔꯕꯗꯤ ꯀꯩꯁꯨ ꯇꯧꯕ ꯉꯝꯂꯣꯏ꯫ ꯃꯈꯣꯏꯒꯤ ꯃꯇꯨ ꯅꯥꯝꯃ ꯃꯆꯦꯠ ꯑꯃ ꯐꯥꯎꯕꯁꯨ ꯁꯣꯛꯎꯕ ꯉꯝꯒꯗꯕ ꯂꯩꯇꯦ꯫ ꯈꯥꯕ ꯅꯣꯛꯐꯦꯠ ꯇꯧꯔꯝꯗꯨꯅ ꯆꯠꯈ꯭ꯔꯦ꯫ ꯅꯨꯄꯤ ꯑꯗꯨꯅ, "ꯑꯣꯄꯥ, ꯇꯨ, ꯐꯖꯗ꯭ꯔꯥ?" ꯄꯥꯔꯤ ꯃꯊꯥ ꯁꯥꯅ ꯌꯦꯡꯂꯛꯏ꯫ ꯅꯨꯄꯤ ꯑꯗꯨꯅ ꯄꯥꯏꯔꯝꯕ ꯄꯣꯠꯁꯛ ꯑꯗꯨ ꯎꯕꯗ, "ꯅꯪꯗꯤ ꯁꯤ ꯀꯥꯏꯗꯩ ꯂꯧꯔꯤꯕ?" "ꯑꯣꯄꯥꯅ ꯇꯨꯝꯃꯤꯉꯩꯗ ꯉꯔꯥꯡ ꯑꯗꯨꯗ ꯂꯧꯔꯤꯕ꯫" ꯄꯥꯔꯤ ꯇꯥꯞ ꯂꯧꯏ ꯄꯣꯠꯁꯛ ꯑꯗꯣ꯫ ꯀꯔꯤꯁꯨ ꯅꯠꯇꯦ, ꯃꯥꯒꯤ ꯂꯤꯛ ꯑꯗꯨꯅꯤ꯫ ꯅꯨꯄꯤ ꯑꯗꯨꯗꯒꯤ ꯊꯤꯟꯊꯗ ꯂꯧꯁꯤꯜꯂꯤ꯫ ꯅꯨꯄꯤ ꯑꯗꯨꯁꯨ ꯉꯛꯅ ꯂꯩ꯫ ꯄꯥꯔꯤ ꯆꯦꯟꯊꯣꯛꯅꯕ ꯋꯥꯈꯜꯗ ꯈꯟꯕ ꯍꯧꯈ꯭ꯔꯦ꯫ ꯆꯦꯟꯊꯣꯛꯇ꯭ꯔꯕꯗꯤ ꯍꯤꯡꯂꯣꯏ ꯈꯜꯂꯗꯨꯅ꯫ ꯁꯣꯝꯗꯅ ꯇꯅꯨ, "ꯌꯧꯗꯣꯔꯕꯣ?" "ꯌꯧꯗꯣꯔꯦ꯫ ꯁꯤꯗ ꯈꯥꯝꯃꯣ꯫" ꯇꯅꯨꯁꯨ ꯈꯥꯝꯃꯤ, ꯂꯣꯌꯥ ꯀꯨꯝꯊꯔꯛꯂꯒ, "ꯄꯨꯡꯁꯦ ꯊꯦꯡꯈ꯭ꯔꯦ, ꯅꯪꯁꯨ ꯍꯜꯂꯨ꯫ ꯅꯁꯥꯗꯣ ꯁꯣꯛꯍꯟꯕ ꯌꯥꯗꯦ, ꯅꯥꯍꯟꯕꯁꯨ ꯌꯥꯗꯦ꯫ ꯑꯃꯝ ꯑꯊꯦꯡꯗ ꯄꯪꯆꯠ ꯆꯠꯀꯅꯨ, ꯅꯪ ꯁꯣꯛꯂꯒ ꯃꯥꯡꯖꯗꯣꯏꯁꯦ ꯑꯩ ꯈꯛꯇꯅꯤ꯫" ꯍꯥꯏꯔꯝꯂꯒ ꯂꯣꯌꯥ ꯆꯪꯈꯤ꯫ ꯇꯅꯨꯁꯨ ꯉꯛꯅ ꯂꯣꯌꯥꯕꯨ ꯌꯦꯡꯗꯨꯅ ꯂꯩꯍꯧꯏ꯫ ꯃꯥꯅ ꯍꯥꯏꯔꯝꯕ ꯋꯥꯐꯝꯁꯤꯡ ꯑꯗꯣ ꯋꯥꯈꯜ ꯏꯇꯥ ꯇꯥꯕ ꯉꯝꯗ ꯂꯩꯔꯤ꯫ ꯃꯥꯗꯤ ꯀꯦꯌꯔ ꯂꯧꯁꯤꯜꯂꯛꯄ ꯑꯃ ꯌꯥꯎꯕ ꯑꯗꯨꯗ ꯋꯥꯈꯜꯒꯗꯤ ꯑꯥ ꯋꯥꯇꯣꯜ ꯌꯧꯈ꯭ꯔꯕꯅꯤ꯫ ꯂꯝꯕꯤ ꯑꯗꯣ ꯃꯤꯁꯨ ꯏꯇꯥꯛ ꯇꯥꯈ꯭ꯔꯦ꯫ ꯄꯨꯡꯁꯨ ꯊꯦꯡꯂꯛꯂꯕꯅꯤ꯫ ꯂꯝꯖꯥꯎ ꯑꯗꯨꯗ ꯇꯅꯨ ꯃꯊꯟꯇ ꯇꯔꯛ ꯇꯔꯛ ꯊꯧꯔꯛꯏ꯫ ꯇꯟꯖꯥ ꯑꯗꯨꯗ ꯒꯥꯔꯤ ꯑꯗꯨꯁꯨ ꯑꯃꯨꯛ ꯌꯥꯔꯛꯈꯤꯗ꯭ꯔꯦ꯫ ꯊꯥꯎ ꯌꯥꯎꯔꯝꯗꯕꯒꯤꯅꯤ꯫ "ꯑꯁ, ꯃꯥꯏ ꯂꯩꯐꯝꯁꯦ ꯊꯤꯟꯅꯕ ꯍꯣꯠꯅꯕꯗ ꯊꯥꯎꯒ ꯑꯝꯇ ꯌꯥꯎꯗ꯭ꯔꯦ꯫ ꯃꯥ ꯊꯤꯜꯂꯝꯗ꯭ꯔꯗꯤ ꯌꯨꯝ ꯌꯧꯖꯗꯧꯅꯦꯕ꯫ ꯋꯥꯠꯁꯨ ꯋꯥꯠꯂꯤ꯫ ꯁꯣꯝꯗꯒꯤ ꯑꯃꯨꯛ ꯐꯥꯎꯒꯗꯕ꯫" ꯍꯥꯏꯅ ꯐꯣꯟ ꯑꯗꯣ ꯂꯧꯊꯣꯛꯂꯗꯨꯅ ꯃꯃꯥꯍꯣꯏꯗ ꯀꯣꯜ ꯇꯧꯏ, ꯄꯥꯏꯔꯛꯇꯦ꯫ ꯇꯅꯨ ꯒꯥꯔꯤ ꯑꯗꯣ ꯃꯇꯥꯏ ꯑꯃꯗ ꯅꯤꯡꯊꯤꯖꯅ ꯈꯥꯝꯂꯒ ꯐꯝꯗꯨꯅ ꯐꯣꯟ ꯑꯗꯨ ꯌꯦꯡꯂꯤ꯫ ꯇꯟꯖꯥ ꯑꯗꯨꯗꯅꯤ ꯃꯃꯥꯡ ꯑꯗꯨꯗ ꯅꯨꯄꯥ ꯑꯃ ꯍꯥꯏꯔꯤ ꯍꯥꯏꯔꯤ ꯃꯈꯨꯠꯇ ꯁꯤꯡꯖꯪ ꯄꯥꯏꯔꯒ ꯂꯥꯛꯄ ꯎꯕꯗ ꯇꯅꯨ ꯐꯣꯟꯒ ꯂꯣꯏ ꯍꯥꯞꯆꯤꯟꯈꯤꯗꯨꯅ ꯃꯃꯤꯠ ꯑꯗꯣ ꯁꯨꯛꯆꯤꯟ ꯀꯅꯥꯅꯣ ꯈꯟꯅ ꯃꯨꯟꯅ ꯌꯦꯡꯉꯤ꯫ ꯅꯨꯄꯥ ꯑꯗꯨꯁꯨ ꯎꯈ꯭ꯔꯕ ꯃꯥꯜꯂꯤ ꯅꯨꯄꯤ ꯑꯗꯣ꯫ ꯆꯞ ꯂꯦꯞꯇꯨꯅ ꯃꯨꯟꯅ ꯌꯦꯡꯂꯛꯏ꯫ ꯑꯗꯨꯝ ꯂꯦꯞꯂꯒ ꯌꯦꯡꯂꯝꯕꯗꯩ ꯄꯥꯏꯔꯝꯕ ꯁꯤꯡꯖꯪ ꯈꯪꯂꯪ ꯂꯪꯁꯤꯜꯂꯛꯏ꯫ ꯇꯅꯨꯁꯨ ꯃꯤꯍꯨꯟꯗꯣ ꯀꯣꯛꯇꯣꯟꯗ ꯆꯦꯟꯈꯠꯈꯤꯗꯨꯅ ꯐꯟ ꯆꯣꯡꯊꯣꯛꯏ꯫ ꯒꯥꯔꯤ ꯑꯗꯨꯒꯤ ꯃꯃꯥꯏ ꯄꯨꯡꯀꯥꯏ ꯀꯥꯏꯔꯦ꯫ ꯁꯣꯔꯣꯛꯇꯨꯗ ꯇꯅꯨ ꯃꯈ꯭ꯔꯨꯗꯨꯁꯨ ꯌꯩꯁꯤꯟꯈ꯭ꯔꯦ꯫ ꯀꯤꯅ ꯍꯧꯒꯠꯂꯛꯏ꯫ ꯅꯨꯄꯥꯗꯣ ꯍꯥꯏꯔꯤ ꯍꯥꯏꯔꯤ ꯆꯦꯟꯁꯤꯜꯂꯛꯄ ꯑꯗꯨꯗ ꯇꯅꯨꯁꯨ ꯌꯥꯡꯅ ꯆꯦꯟꯈ꯭ꯔꯦ ꯂꯥꯎꯗꯨꯅ, "ꯏꯃꯥ! ꯑꯩꯕꯨ ꯑꯝꯇ ꯀꯜꯂꯣ! ꯃꯤ ꯂꯩꯕ꯭ꯔꯣ? ꯑꯩ ꯍꯥꯠꯇꯣꯔꯦ!" ꯅꯨꯄꯥ ꯑꯗꯨꯁꯨ ꯁꯤꯡꯖꯪ ꯑꯗꯣ ꯑꯃꯨꯛ ꯍꯟꯅ ꯄꯥꯏꯈꯠꯂꯒ ꯌꯥꯝꯅ ꯌꯥꯡꯅ ꯇꯥꯟꯅꯔꯛꯏ꯫ ꯑꯁꯨꯝꯅ ꯌꯥꯡꯅ ꯆꯦꯟꯈꯠꯂꯛꯂꯤꯕ ꯃꯑꯣꯡꯗ ꯌꯦꯡꯅ ꯌꯦꯡꯅ ꯆꯦꯟꯕꯗ ꯑꯃꯨꯛ ꯂꯥꯎꯗꯨꯅ ꯇꯣꯛꯈ꯭ꯔꯦ꯫ ꯇꯅꯨ ꯇꯞꯅ ꯎꯄꯥꯏ ꯂꯩꯇ ꯃꯤꯠꯌꯦꯡꯗ ꯃꯅꯤꯡ ꯂꯩꯗꯨꯅ ꯌꯦꯡꯂꯛꯏ꯫ ꯑꯗꯨꯕꯨ ꯅꯨꯄꯥ ꯑꯗꯨꯗꯤ ꯁꯤꯡꯖꯪ ꯑꯗꯣ ꯍꯥꯏꯒꯠꯂꯒ ꯇꯅꯨꯕꯨ ꯌꯥꯟꯊꯔꯛꯏ꯫ ꯃꯥꯁꯨ ꯑꯀꯤꯕꯗꯨꯅ ꯃꯈꯨꯠ ꯑꯅꯤꯗꯣ ꯇꯤꯡꯊꯣꯛꯇꯨꯅ, "ꯏꯃꯥ!" ꯑꯗꯨꯕꯨ ꯀꯔꯤ ꯑꯃꯇ ꯇꯧꯔꯛꯇꯕ ꯑꯗꯨꯗ ꯌꯦꯡꯂꯨꯏ꯫ ꯃꯈꯨꯠ ꯑꯗꯨꯗꯒꯤ ꯑꯁꯪꯕ ꯄꯣꯠꯁꯛ ꯑꯃ ꯀꯥꯞꯊꯣꯛꯈꯤꯗꯨꯅ ꯅꯨꯄꯥ ꯑꯗꯨꯕꯨ ꯄꯥꯟꯈꯤꯕꯅꯤ꯫ ꯁꯣꯔꯣꯛ ꯑꯗꯨꯗ ꯂꯣꯡꯅ ꯇꯥꯏ ꯅꯨꯄꯥ ꯑꯗꯣ꯫ ꯑꯃꯨꯛ ꯐꯨꯛ ꯍꯧꯒꯠꯂꯛꯏ꯫ ꯇꯅꯨꯁꯨ ꯉꯛꯅ ꯃꯈꯨꯠ ꯑꯗꯨꯗ ꯌꯦꯡꯉꯤ꯫ ꯇꯞꯅ ꯉꯛꯁꯝꯗꯒꯤ ꯃꯃꯤ ꯑꯁꯪꯕ ꯃꯩꯉꯥꯟ ꯑꯗꯣ ꯉꯥꯜꯂꯛꯄꯒ ꯃꯤꯠꯁꯅꯥ ꯑꯅꯤ ꯑꯗꯨꯁꯨ ꯑꯣꯟꯈ꯭ꯔꯦ ꯑꯁꯪꯕ꯫ ꯃꯈꯨꯠ ꯑꯗꯨꯁꯨ ꯃꯅꯤꯟ ꯀꯥꯔꯛꯏ꯫ ꯅꯨꯄꯥ ꯑꯗꯣ ꯄꯥꯏꯁꯤꯜꯂꯛꯏ꯫ ꯑꯃꯨꯛ ꯍꯟꯅ ꯇꯅꯨ ꯃꯈꯨꯠ ꯑꯗꯨꯗꯒꯤ ꯃꯩꯕꯨꯟ ꯊꯣꯛꯍꯜꯂꯛꯇꯨꯅ ꯅꯨꯄꯥ ꯑꯗꯨꯗ ꯀꯥꯞꯁꯤꯜꯂꯤ꯫ ꯅꯨꯄꯥ ꯑꯗꯨꯁꯨ ꯍꯟꯗ ꯁꯤꯡꯖꯪ ꯑꯗꯣ ꯌꯥꯟꯁꯤꯜꯂꯛꯂꯤ꯫ ꯇꯅꯨꯁꯨ ꯃꯈꯨꯠꯅ ꯉꯥꯛꯂꯒ ꯅꯨꯄꯥ ꯑꯗꯨꯒꯤ ꯃꯈꯧꯔꯤ ꯃꯦꯠꯇꯨꯅ ꯂꯥꯛꯇꯨꯅ ꯂꯪꯈꯤ꯫ ꯅꯪꯍꯧꯗꯦ꯫ ꯃꯥꯁꯨ ꯐꯟ ꯆꯣꯡꯁꯤꯜꯂꯛꯂꯒ ꯅꯨꯄꯥ ꯑꯗꯨꯕꯨ ꯅꯝꯁꯤꯜꯂꯤ꯫ ꯃꯈꯨꯠ ꯑꯗꯣ ꯃꯅꯤꯟ ꯕꯪ ꯕꯪ ꯀꯥꯗꯨꯅ ꯈꯪꯊꯤꯟ ꯈꯪꯊꯤꯟ ꯊꯤꯟꯖꯤꯜꯂꯤ꯫ ꯅꯨꯄꯥ ꯑꯗꯨꯒꯤ ꯃꯀꯣꯛ ꯂꯩꯅꯨꯡꯗ ꯍꯨꯠꯇꯨꯅ ꯆꯪꯈ꯭ꯔꯦ꯫ ꯑꯗꯨꯝꯅ ꯇꯧꯔꯝꯂꯒ ꯑꯃꯨꯛꯁꯨ ꯄꯥꯈꯠꯅ ꯃꯈꯨꯠ ꯑꯗꯨ ꯐꯥꯖꯤꯜꯂꯤ꯫ ꯃꯆꯤꯟ ꯑꯗꯨꯁꯨ ꯃꯊꯟꯇ ꯃꯦꯟꯁꯤꯜꯂꯤ꯫ "ꯀꯩꯅꯣ ꯑꯩꯅ ꯍꯧꯖꯤꯛ ꯇꯧꯔꯤꯗꯣ? ꯑꯩ ꯃꯤ ꯍꯥꯠꯂꯕ? ꯅꯠꯇꯦ, ꯅꯠꯇꯦ!" ꯍꯥꯏꯅ ꯃꯅꯤꯡ ꯍꯟꯗꯨꯅ ꯀꯟꯅ ꯆꯦꯟꯈ꯭ꯔꯦ ꯇꯅꯨ꯫ ꯅꯨꯄꯥ ꯑꯗꯨꯗꯤ ꯃꯐꯝ ꯑꯗꯨꯗ ꯏꯐꯨꯜ ꯑꯣꯜꯂꯗꯨꯅ ꯃꯥꯂꯪꯂꯛꯇ ꯇꯤꯟꯈ꯭ꯔꯦ꯫ ꯁꯣꯝꯗꯅ ꯂꯨꯆꯤꯡꯕ ꯁꯣꯐꯥ ꯑꯗꯨꯗ ꯍꯤꯞꯇꯨꯅ ꯊꯦꯡꯂꯕ ꯑꯗꯨꯗ ꯐꯣꯟ ꯑꯗꯣ ꯍꯧꯅ ꯒꯦꯝ ꯁꯥꯟꯅꯔꯤ꯫ ꯂꯩꯆꯤꯜꯗꯤ ꯇꯨꯝꯕꯒ ꯌꯥꯗ꯭ꯔꯦ, ꯏ ꯀꯥꯔꯕꯅꯤ ꯃꯥ꯫ ꯁꯥꯎꯔꯛꯇꯨꯅ ꯃꯣꯟ ꯑꯃ ꯂꯥꯛꯇꯅ ꯂꯪꯉꯛꯏ꯫ "ꯃꯈꯣꯜꯗꯣ ꯈꯔ ꯂꯩꯊꯕ ꯌꯥꯗꯕ꯭ꯔꯣ? ꯇꯨꯝꯕ ꯌꯥꯗ꯭ꯔꯦ꯫ ꯁꯣꯝꯗꯅ ꯀꯣꯛꯀꯁꯦ ꯆꯤꯛꯑꯀꯥꯟꯁꯤꯗ꯫" ꯂꯨꯆꯤꯡꯕ ꯊꯧꯁꯥꯗ ꯑꯗꯨꯃꯛ ꯃꯦꯠꯂꯤ꯫ ꯂꯩꯆꯤꯜꯅ, "ꯒꯦꯝꯗꯣ ꯀꯣꯟꯅ ꯁꯥꯟꯅꯔꯣ ꯍꯥꯏꯕꯅꯦ꯫ ꯑꯩꯅ ꯅꯪ ꯑꯣꯏꯅ ꯍꯥꯠꯄꯤꯁꯅꯤ꯫" ꯑꯗꯨꯕꯨ ꯏꯇꯥ ꯇꯥꯁꯤꯟꯅꯗ ꯂꯩꯕ ꯅꯨꯄꯥ ꯑꯗꯨꯒꯤ ꯃꯇꯧꯗ ꯃꯥ ꯄ꯭ꯔꯣꯛ ꯄ꯭ꯔꯣꯛ ꯆꯥꯛꯄ ꯍꯥꯏꯕꯗꯣ ꯍꯦꯛ ꯑꯣꯏꯔꯦ꯫ ꯂꯩꯆꯤꯜ ꯐꯠ ꯀꯨꯝꯊꯔꯛꯂꯒ ꯆꯪꯁꯤꯟꯗꯨꯅ ꯐꯣꯟ ꯑꯗꯣ ꯇꯥꯞ ꯃꯨꯜꯂꯤ, ꯑꯗꯨꯒ ꯃꯈꯥꯗ ꯊꯣꯛ ꯊꯥꯗꯔꯒ, "ꯁꯤ ꯑꯣꯏꯗꯤ ꯐꯔꯝꯃꯅꯤ꯫" ꯂꯨꯆꯤꯡꯕꯁꯨ ꯈꯥꯅ ꯌꯦꯡꯂꯛꯇꯨꯅ, "ꯅꯪꯒꯤ ꯅꯊꯧ ꯀꯩ ꯂꯩꯒꯦ ꯍꯥꯏꯕꯅꯦ? ꯃꯤꯒꯤ ꯑꯇꯥꯡꯕ ꯒꯦꯃꯤꯡꯒꯤ ꯐꯣꯟꯒꯁꯦ ꯂꯣꯏ ꯀꯥꯏꯔꯦ꯫ ꯅꯪ ꯅꯈꯧꯔꯤꯗꯣ ꯃꯦꯠꯂꯨ ꯂꯥꯛꯑꯣꯁꯦ꯫ ꯌꯥꯝ ꯊꯨꯅ ꯁꯤꯡꯉꯣ, ꯍꯥꯟꯅꯒꯤ ꯐꯤꯕꯝꯗ ꯂꯩꯍꯜꯂꯣ ꯐꯣꯟꯁꯦ꯫ ꯀꯥꯏꯈ꯭ꯔꯕ ꯄꯣꯠꯄꯨ ꯍꯥꯟꯅꯒꯨꯝ ꯁꯦꯝꯕ ꯌꯥꯕ꯭ꯔꯣ?" "ꯌꯥꯏ, ꯑꯩꯗꯤ ꯉꯝꯃꯤ, ꯅꯪ ꯁꯦꯝꯒꯗꯕꯅꯤ꯫" "ꯉꯝꯕ ꯅꯪꯅ ꯇꯧꯕꯤꯔꯣꯗꯅ ꯑꯗꯨꯗꯤ꯫" "ꯈꯪꯒꯦ ꯍꯥꯏꯕ꯭ꯔꯣ?" "ꯇꯥꯖꯅꯤꯡꯗꯦ ꯑꯋꯣꯏꯕ꯫" ꯍꯥꯏꯔꯝꯂꯒ ꯂꯩꯆꯤꯜ ꯐꯠ ꯂꯩꯊꯣꯛꯂꯗꯨꯅ ꯘꯝ ꯘꯝ ꯆꯠꯈꯤ꯫ ꯆꯠꯄ ꯍꯦꯛ ꯍꯧꯈꯤꯕꯒ ꯃꯥꯅ ꯆꯠꯂꯤꯕꯗꯣ ꯃꯅꯤꯡꯗ ꯍꯜꯂꯒ ꯕꯨꯞ ꯍꯦꯛꯇ ꯇꯨꯁꯤꯟꯈꯤ꯫ ꯂꯨꯆꯤꯡꯕꯁꯨ ꯅꯨꯄꯤ ꯑꯗꯨꯒꯤ ꯄꯥꯝꯕꯣꯝ ꯑꯗꯨꯗ ꯈꯪꯐꯥ ꯐꯥꯏ꯫ ꯂꯨꯆꯤꯡꯕ ꯃꯣꯟ ꯇꯧꯁꯤꯜꯂꯛꯇꯨꯅ, "ꯁꯦꯝꯂꯝꯗ꯭ꯔꯤꯕ ꯐꯥꯎꯕ ꯆꯠꯄ ꯌꯥꯔꯣꯏ꯫" ꯂꯩꯆꯤꯜꯁꯨ ꯊꯀꯠꯅ, "ꯀꯩꯅꯣ?" "ꯈꯪꯖꯤꯟꯅꯗ꯭ꯔꯤꯔꯣ?" ꯍꯥꯏꯅ ꯁꯝꯂꯥꯡ ꯑꯗꯣ ꯇꯞꯅ ꯈꯣꯝꯒꯠꯂꯗꯨꯅ ꯅꯥꯞꯄꯗ ꯌꯦꯞꯁꯤꯟꯕꯤꯈ꯭ꯔꯦ꯫ ꯂꯩꯆꯤꯜ ꯏꯀꯥꯏꯔꯛꯇꯨꯅ, "ꯆꯠꯂꯣ ꯑꯥꯗ!" ꯍꯥꯏꯅ ꯂꯥꯛꯇꯅ ꯏꯜꯂꯝꯂꯒ ꯑꯃꯨꯛ ꯐꯨꯛ ꯍꯧꯒꯠꯂꯤ꯫ ꯑꯗꯨꯒ ꯑꯣꯟꯊꯣꯔꯛꯄꯗ ꯅꯨꯄꯥ ꯑꯗꯨꯒꯤ ꯁꯛꯇꯝ ꯎꯕꯗ ꯂꯩꯆꯤꯜ ꯈꯪꯅ ꯁꯠ ꯅꯥꯀꯟꯗ ꯍꯟꯗꯣꯛꯈ꯭ꯔꯦ꯫ ꯂꯨꯆꯤꯡꯕꯁꯨ ꯃꯁꯥꯗꯣ ꯀꯩꯅꯣꯝ ꯇꯧꯔꯛꯄ ꯑꯗꯨꯗ ꯃꯥ ꯈꯪꯂꯦ, ꯃꯥꯒꯤ ꯑꯃꯨꯛ ꯑꯃꯨꯛ ꯇꯧꯕ ꯑꯗꯣ ꯇꯧꯔꯛꯀꯗꯧꯔꯦ ꯍꯥꯏꯕ꯫ ꯂꯨꯆꯤꯡ ꯇꯞꯂꯞ, "ꯇꯥꯕ꯭ꯔꯥ? ꯃꯄꯥꯟꯗ ꯊꯣꯛꯑꯣ, ꯆꯠꯂꯣ꯫" "ꯂꯨꯆꯤꯡꯕ, ꯅꯪꯒꯤ ꯃꯤꯠꯇꯣ ꯀꯩꯅꯣ? ꯅꯪꯒꯤ ꯃꯤꯠ ꯃꯆꯨꯗꯣ ꯀꯩꯅꯣ?" "ꯊꯣꯛꯑꯣ, ꯁꯠ ꯊꯣꯛꯑꯣ, ꯐꯥꯒꯤ ꯅꯠꯇꯦ, ꯊꯣꯛꯑꯣ꯫" ꯂꯩꯆꯤꯜꯁꯨ ꯀꯤꯔꯨꯛ ꯌꯦꯡꯉꯤ, ꯈꯪꯂꯥꯎ ꯂꯥꯎꯈꯠꯂꯛꯏ ꯂꯨꯆꯤꯡꯕ꯫ "ꯑꯩꯅ ꯊꯣꯛꯑꯣ ꯍꯥꯏꯁꯤ ꯀꯅꯥꯗꯅꯣ?" ꯍꯥꯏꯅ ꯂꯥꯎꯕꯒ ꯂꯩꯃꯥꯏ ꯑꯗꯨꯗ ꯇꯨꯊꯈ꯭ꯔꯦ꯫ ꯃꯁꯥ ꯄꯨꯝꯕ ꯑꯉꯥꯡꯕ ꯁꯤꯡꯂꯤꯅ ꯄꯧꯅ ꯄꯧꯅ ꯆꯦꯜꯂꯛꯏ꯫ ꯂꯩꯆꯤꯜꯁꯨ ꯈꯪꯅ ꯃꯅꯤꯡ ꯍꯜꯂꯒ, "ꯂꯨꯆꯤꯡꯕ!" ꯑꯗꯨꯕꯨ ꯈꯨꯝꯂꯛꯇ ꯂꯩꯆꯤꯜꯕꯨ ꯈꯥꯅ ꯌꯦꯡꯂꯛꯇꯨꯅ ꯈꯪꯍꯧ ꯍꯧꯒꯠꯂꯛꯂꯦ꯫ ꯑꯗꯨꯒ ꯂꯩꯆꯤꯜꯒꯤ ꯃꯈꯨꯠꯇ ꯄꯥꯏꯗꯨꯅ ꯋꯥꯜ ꯑꯗꯨꯗ ꯅꯝꯁꯤꯜꯂꯤ꯫ "ꯑꯩꯅ ꯊꯣꯛꯑꯣ ꯍꯥꯏꯁꯦ ꯀꯅꯥꯗꯅꯣ? ꯅꯪ ꯑꯩꯒꯤ ꯈꯨꯠꯇ ꯁꯤꯕ ꯄꯥꯝꯕ꯭ꯔꯥ? ꯅꯪ ꯑꯩꯒꯤ ꯈꯨꯠꯇ ꯃꯐꯝ ꯑꯁꯤꯗ ꯊꯋꯥꯏ ꯊꯥꯅꯤꯡꯕ꯭ꯔꯥ?" ꯂꯩꯆꯤꯜꯁꯨ ꯇꯊꯛ ꯇꯊꯛ ꯂꯨꯆꯤꯡꯕꯒꯤ ꯃꯥꯏꯊꯣꯡ ꯑꯗꯨꯕꯨ ꯌꯦꯡꯉꯤ꯫ ꯂꯨꯆꯤꯡꯕꯁꯨ ꯌꯦꯡꯗꯨꯅ, "ꯑꯩꯁꯦ ꯀꯅꯥ ꯃꯥꯜꯂꯤ? ꯑꯩ ꯀꯅꯥꯅꯣ ꯈꯪꯂꯕꯗꯤ ꯅꯪ ꯑꯩꯕꯨ ꯊꯥꯗꯣꯛꯈꯤꯒꯗꯕ ꯅꯠꯇ꯭ꯔꯥ? ꯆꯠꯈ꯭ꯔꯣ꯫ ꯅꯪꯒ ꯑꯩꯒ ꯂꯩꯃꯤꯟꯅꯕ ꯌꯥꯔꯣꯏ꯫ ꯅꯪꯗꯤ ꯃꯤꯆꯝꯅꯤ, ꯑꯩꯗꯤ ꯗꯦꯃꯣꯟ꯫" ꯋꯥꯍꯩ ꯑꯗꯨꯗ ꯂꯩꯆꯤꯜ ꯄꯥꯈꯠꯅꯁꯨ ꯌꯦꯡꯂꯛꯏ ꯃꯤꯠꯌꯦꯡ ꯑꯗꯣ꯫ ꯃꯁꯥꯅ ꯃꯁꯥꯕꯨ ꯗꯦꯃꯣꯟ ꯑꯃꯅꯤ ꯍꯥꯏꯖꯔꯕꯗ ꯂꯩꯆꯤꯜꯅ ꯑꯃꯨꯛ ꯊꯥꯖꯗꯅꯤꯡꯉꯥꯏ ꯃꯔꯝ ꯂꯩꯕ꯭ꯔꯥ? ꯎꯔꯤꯕ ꯁꯛꯇꯝ, ꯇꯥꯔꯤꯕ ꯋꯥꯍꯩ ꯀꯔꯝꯅꯗꯤ ꯊꯥꯖꯔꯣꯏ? ꯂꯨꯆꯤꯡꯕ ꯂꯩꯆꯤꯜꯕꯨ ꯐꯠ ꯊꯥꯗꯣꯛꯂꯒ ꯃꯅꯤꯡ ꯑꯣꯟꯅ ꯂꯦꯞꯈ꯭ꯔꯦ꯫ "ꯑꯩꯅ ꯂꯨꯍꯣꯡꯕ ꯄꯥꯝꯗꯕꯁꯨ ꯃꯁꯤ ꯃꯔꯝꯒꯤꯅꯤ꯫ ꯑꯩꯕꯨ ꯈꯪꯂꯛꯂꯒ ꯏꯃꯥ ꯍꯣꯏꯁꯨ ꯋꯥꯒꯅꯤ, ꯄꯥꯕꯨꯡ ꯍꯣꯏꯁꯨ ꯋꯥꯍꯧꯒꯅꯤ꯫ ꯑꯗꯨꯕꯨ ꯅꯪꯁꯨ ꯋꯥꯍꯧꯒꯅꯤ꯫ ꯑꯩꯅ ꯊꯤꯕ ꯂꯥꯛꯄ ꯄꯣꯠꯁꯛ ꯑꯁꯦ ꯐꯪꯂꯕꯗꯤ ꯑꯩ ꯃꯐꯝ ꯑꯁꯦ ꯊꯥꯗꯣꯛꯈꯤꯅꯤ꯫ ꯃꯔꯝ ꯑꯁꯤꯅ ꯑꯩꯅ ꯂꯨꯍꯣꯡꯕ ꯄꯥꯝꯗꯦ꯫ ꯅꯨꯡꯁꯤꯕꯁꯨ ꯍꯩꯔꯨꯕ ꯌꯥꯔꯣꯏ꯫ ꯅꯪ ꯒ꯭ꯌꯥꯟ ꯇꯥꯎ, ꯑꯩꯅ ꯇꯥꯗ꯭ꯔꯁꯨ꯫ ꯑꯗꯨꯅ ꯑꯩꯅ ꯃꯤꯆꯝꯒꯨꯝ ꯂꯩꯔꯛꯄ ꯃꯤꯀꯨꯞꯇ ꯅꯪꯅ ꯑꯩꯕꯨ ꯁꯨꯝꯅꯕꯁꯨ ꯍꯣꯠꯅꯔꯛꯀꯅꯨ꯫ ꯅꯪꯅ ꯑꯩꯕꯨ ꯁꯨꯝꯈ꯭ꯔꯕꯗꯤ ꯑꯩꯒꯤ ꯁꯛꯇꯤ ꯄꯨꯝꯕ ꯃꯥꯡꯒꯅꯤ꯫ ꯏꯃꯥꯗꯁꯨ ꯍꯥꯏꯅꯨ ꯋꯥꯐꯝ ꯑꯁꯦ, ꯅꯆꯤꯟ ꯊꯣꯛꯄ ꯌꯥꯔꯣꯏ꯫" ꯍꯥꯏꯔꯒ ꯂꯨꯆꯤꯡꯕ ꯑꯃꯨꯛ ꯐꯝꯊꯔꯒ ꯀꯟꯅ ꯂꯥꯎꯊꯣꯛꯇꯨꯅ ꯐꯨꯔꯤꯠ ꯑꯗꯨꯁꯨ ꯃꯊꯟꯅꯇ ꯃꯆꯦꯠ ꯃꯆꯦꯠ ꯁꯦꯒꯥꯏꯔꯛꯂꯦ꯫ ꯂꯩꯆꯤꯜ ꯆꯪꯁꯤꯜꯂꯛꯇꯨꯅ ꯇꯞꯅ ꯃꯣꯜꯂꯕ ꯈꯨꯠꯁꯥꯅ ꯐꯣꯡ ꯐꯣꯡ ꯁꯥꯔꯕ ꯅꯨꯄꯥ ꯃꯥꯒꯤ ꯍꯛꯆꯥꯡꯗ ꯇꯞꯅ ꯊꯦꯡꯂꯛꯏ꯫ ꯌꯥꯝꯅ ꯇꯞꯅ꯫ ꯏꯪꯂꯕ, ꯊꯣꯠꯂꯕ ꯈꯨꯠꯁꯥ ꯑꯗꯨꯅ ꯊꯦꯡꯂꯛꯄ ꯃꯤꯀꯨꯞꯇ ꯁꯥꯒꯠꯂꯝꯕ ꯍꯛꯆꯥꯡ ꯏꯪꯊꯕꯒꯨꯝ ꯇꯧꯏ꯫ ꯑꯣꯝꯆꯥꯛꯂꯕ ꯃꯇꯝꯗ ꯏꯪꯂꯕ ꯅꯣꯡꯂꯤꯛ ꯑꯃꯅ ꯈꯤꯛꯇꯨꯅ ꯃꯩꯁꯥ ꯃꯥꯕꯨ ꯑꯣꯝꯆꯥꯛꯂ ꯃꯥꯕꯨ ꯇꯥꯟꯊꯣꯛꯄꯒꯨꯝꯁꯨ ꯊꯣꯛ ꯂꯩꯔꯦ꯫ ꯇꯞꯅ ꯃꯣꯟꯅ ꯀꯧꯔꯛꯏ, "ꯗꯥ꯫" ꯋꯥꯍꯩ ꯑꯗꯨꯗ ꯉꯥꯡꯈꯠꯂꯝꯕ ꯍꯛꯆꯥꯡ ꯇꯞꯅ ꯏꯪꯊꯔꯛꯂꯦ꯫ ꯉꯥꯡꯁꯤꯜꯂꯝꯕ ꯃꯤꯠꯁꯅꯥ ꯇꯞꯅ ꯍꯥꯟꯅꯒꯨꯝ ꯑꯣꯏꯔꯛꯂꯦ꯫ ꯃꯤꯠꯂꯨꯗꯒꯤ ꯄꯤꯔꯥꯡ ꯑꯃꯁꯨ ꯅꯥꯟꯊꯈꯤꯕꯒꯨꯝ ꯊꯃꯣꯏ ꯑꯗꯨꯗ ꯆꯩꯅꯥ ꯑꯃ ꯈꯪꯄꯤ ꯄꯤꯔꯛꯏ꯫ ꯌꯥꯝꯅ ꯅꯥꯏ, ꯊꯧꯑꯣꯡ ꯑꯗꯨꯗꯒꯤꯁꯨ ꯍꯦꯟꯅ ꯅꯥꯏ꯫ ꯑꯁꯣꯝꯗꯅ ꯇꯅꯨ ꯆꯦꯜꯂꯛꯈꯤꯕ ꯑꯗꯣ ꯉꯁꯥꯏ ꯂꯣꯌꯥꯅ ꯆꯪꯈꯤꯕ ꯃꯐꯝ ꯑꯗꯨꯗ ꯆꯦꯟꯁꯤꯜꯂꯛꯏ꯫ ꯃꯈꯣꯏꯒꯤ ꯕꯤꯜꯗꯤꯡ ꯑꯗꯨꯅꯤ, ꯃꯈꯥꯗ ꯂꯣꯌꯥ ꯂꯩꯕꯅꯤ꯫ ꯑꯃꯨꯛꯃꯨꯛ ꯉꯁꯤꯁꯨ ꯂꯩꯔꯝꯃꯤ꯫ ꯃꯁꯥ ꯑꯗꯣ ꯁꯦꯡꯗꯣꯛꯇꯨꯅ ꯐꯨꯔꯤꯠ ꯂꯤꯠꯇ ꯑꯀꯪꯕ ꯐꯤ ꯑꯃꯅ ꯃꯁꯝ ꯑꯗꯣ ꯇꯩꯊꯣꯛ ꯇꯩꯊꯣꯛ ꯊꯣꯛꯂꯛꯄꯅꯤ꯫ ꯃꯤꯀꯨꯞꯇꯨꯗ ꯈꯖꯤꯛꯇꯪ ꯉꯥꯁꯤꯟꯗꯨꯅ ꯊꯝꯈꯤꯕ ꯊꯣꯡ ꯑꯗꯣ ꯈꯪꯍꯥꯡ ꯍꯥꯡꯗꯣꯛꯇꯨꯅ ꯁꯥꯍꯨꯝ ꯑꯃꯒ ꯄꯥꯏꯁꯤꯜꯂꯛꯄ ꯑꯗꯨꯗ ꯂꯣꯌꯥ ꯃꯁꯝ ꯃꯅꯥ ꯆꯞ ꯌꯨꯡꯈꯤ꯫ ꯈꯨꯠꯂꯥꯏꯁꯨ ꯑꯝꯇ ꯂꯩꯍꯧꯗꯦ꯫ ꯈꯨꯇꯨꯝ ꯆꯦꯠꯅ ꯇꯥꯗꯨꯅ ꯍꯥꯠꯇꯣꯛꯅꯔꯒꯦꯅ ꯆꯞ ꯌꯨꯡꯅ ꯂꯦꯞꯂꯨꯔꯕꯅꯤ꯫ ꯑꯗꯨꯕꯨ ꯃꯤꯁꯛ ꯑꯗꯨꯅ ꯅꯨꯄꯥ ꯃꯥꯕꯨ ꯈꯪꯀꯣꯟ ꯀꯣꯟꯁꯤꯜꯂꯛꯏ꯫ ꯀꯞꯄꯁꯨ ꯃꯥꯜꯂꯤ, ꯍꯤꯛ ꯍꯤꯛ ꯀꯞꯂꯛꯏ꯫ ꯇꯔꯪ ꯑꯃ ꯆꯠꯂꯤ ꯅꯨꯄꯥ ꯃꯥꯗꯤ ꯑꯗꯨꯛ ꯊꯨꯅ ꯇꯧꯔꯛꯈꯤꯕ ꯃꯇꯧ ꯑꯗꯨꯗ꯫ ꯅꯨꯄꯥ ꯃꯥꯒꯤ ꯃꯈꯨꯠꯇꯤ ꯀꯥꯊꯣꯛꯇꯨꯅ ꯂꯩꯔꯤ꯫ ꯅꯨꯄꯤ ꯃꯥꯅ ꯆꯦꯖꯦꯠ ꯀꯣꯟꯕꯈꯛꯅꯤ꯫ ꯃꯁꯛꯁꯨ ꯈꯪꯂꯦ, ꯀꯔꯤ ꯇꯧꯔꯕꯅꯣ ꯍꯥꯏꯕꯁꯨ ꯃꯁꯥꯗꯣ ꯈꯪꯅꯤꯡꯂꯛꯏ꯫ ꯇꯅꯨ ꯀꯞꯇꯨꯅ, "ꯍꯟꯗꯛ ꯑꯩꯉꯣꯟꯗ ꯇꯧꯔꯤꯁꯦ ꯀꯩꯅꯣ? ꯑꯩ ꯀꯤꯔꯦ꯫ ꯃꯃꯥꯡꯗꯁꯨ ꯑꯍꯤꯡ ꯑꯃ ꯏꯁꯥꯁꯦ ꯈꯪꯗ ꯆꯩꯅꯥ ꯐꯥꯎꯕ꯫ ꯉꯁꯤꯅ ꯑꯃꯨꯛ ꯑꯩ ꯃꯤ ꯍꯥꯠꯂꯕ꯫ ꯑꯩ ꯃꯤ ꯍꯥꯠꯂꯦ꯫ ꯅꯨꯄꯥ, ꯑꯩ ꯃꯤ ꯍꯥꯠꯂꯦ꯫ ꯄꯨꯂꯤꯁꯅ ꯑꯩ ꯐꯥꯕ ꯂꯥꯛꯑꯅꯤ꯫ ꯁꯥꯔꯪ ꯃꯅꯨꯡꯗ ꯄꯨꯟꯁꯤ ꯆꯨꯞꯄ ꯂꯦꯟꯕ ꯇꯥꯔꯕꯣ? ꯈꯨꯠꯁꯤꯗꯒꯤꯁꯨ ꯀꯩꯅꯣ ꯈꯪꯗꯕ ꯃꯌꯥꯝ ꯑꯃ ꯊꯣꯛꯑꯦ꯫ ꯑꯩꯁꯦ ꯉꯥꯎꯔꯕ? ꯅꯠꯇ꯭ꯔꯒ ꯁꯤꯔꯒ ꯊꯋꯥꯏ ꯑꯣꯏꯅ ꯀꯣꯏꯆꯠ ꯆꯠꯂꯤꯕ꯭ꯔꯥ? ꯃꯤ ꯑꯗꯨ ꯍꯥꯠꯂꯝꯃꯦ꯫ ꯃꯃꯤꯠ ꯉꯥꯡꯕ ꯃꯤꯁꯛꯇꯣ꯫ ꯑꯩ ꯀꯤꯌꯦ꯫" ꯂꯣꯌꯥ ꯋꯥꯈꯜ ꯑꯗꯣ ꯈꯟꯖꯥꯅꯩ, ꯑꯗꯨꯕꯨ ꯋꯤꯠꯁ ꯑꯗꯨꯃꯛ ꯁꯦꯡꯂꯦ ꯈꯪꯂꯛꯄꯗ ꯊꯃꯣꯏ ꯑꯗꯨꯗ ꯍꯔꯥꯎ ꯏꯍꯨꯜ ꯑꯃ ꯀꯟꯅ ꯆꯣꯡꯂꯛꯏ꯫ ꯃꯥꯒꯤ ꯃꯇꯦꯡ ꯄꯥꯡꯂꯅꯤ ꯍꯥꯏꯕꯁꯨ ꯊꯥꯖꯕꯒꯤ ꯃꯃꯤ ꯑꯃ ꯇꯥꯕ ꯐꯪꯂꯛꯏ꯫ ꯃꯥꯅ ꯅꯥꯀꯟ ꯑꯃꯗ ꯍꯔꯥꯎꯗꯨꯅ ꯀꯥꯊꯣꯛꯂꯝꯕ ꯃꯈꯨꯠ ꯑꯅꯤ ꯑꯗꯣ ꯆꯦꯗꯦꯠ ꯀꯣꯟꯁꯤꯜꯂꯛꯏ꯫ ꯅꯨꯄꯤ ꯑꯗꯣ ꯉꯥꯏꯍꯥꯛꯇꯤ ꯄꯥꯈꯠꯈꯤꯕ, ꯊꯛꯀꯠꯈꯤꯕ ꯃꯌꯥꯝ ꯑꯗꯨꯅ ꯂꯤꯁꯥꯡ ꯁꯤꯠꯅ ꯍꯥꯏꯔꯨꯔꯦ꯫ ꯅꯤꯡꯊꯤꯅꯁꯨ ꯈꯪꯅꯗꯕ ꯃꯉꯣꯟꯗ ꯑꯀꯤꯕ ꯑꯗꯨꯅ ꯇꯧꯐꯝ ꯈꯪꯗ ꯍꯥꯏꯈꯤꯕ ꯑꯣꯏꯔꯕꯁꯨ ꯍꯥꯏꯈ꯭ꯔꯦ꯫ ꯂꯣꯏꯈ꯭ꯔꯦ꯫ ꯍꯧꯖꯤꯛꯇꯗ ꯒ꯭ꯌꯥꯟ ꯈꯔ ꯂꯥꯛꯇꯨꯅ ꯑꯃꯨꯛ ꯏꯟꯊꯣꯔꯛꯏ꯫ ꯂꯣꯌꯥꯁꯨ ꯅꯨꯄꯤ ꯃꯥꯕꯨ ꯍꯥꯏꯔꯞ ꯅꯣꯟꯊꯗꯨꯅ ꯌꯦꯡꯉꯤ꯫ ꯃꯅꯞ ꯁꯨꯠ ꯁꯨꯠ ꯆꯤꯡꯈꯠꯂꯒ ꯃꯥꯁꯨ ꯅꯨꯄꯥ ꯑꯗꯨꯕꯨ ꯌꯦꯡꯂꯛꯏ, ꯂꯣꯌꯥ ꯅꯣꯛꯃꯤ ꯅꯣꯛꯃꯤ꯫ "ꯀꯩꯗꯧꯔꯒꯦ?" ꯇꯅꯨ ꯈꯨꯝꯂꯛꯇꯦ꯫ ꯉꯥꯏꯍꯥꯛꯇꯪ ꯂꯩꯗꯨꯅ, "ꯃꯤꯅ ꯄꯥꯈꯠꯄꯒꯤ ꯀꯞꯂꯤ, ꯑꯗꯨꯒ ꯅꯣꯛꯏ ꯃꯥꯅ꯫ ꯐꯨꯔꯤꯠ ꯂꯤꯠꯁꯜꯂꯨꯆꯣ꯫" ꯂꯣꯌꯥ ꯅꯥꯀꯟꯗꯒꯤ ꯐꯨꯔꯤꯠ ꯑꯗꯣ ꯊꯥꯞ ꯂꯧꯔꯒ ꯂꯤꯠꯁꯤꯜꯂꯤ꯫ ꯇꯅꯨꯕꯨ ꯇꯞꯅ ꯆꯤꯡꯁꯤꯜꯂꯒ ꯁꯣꯐꯥꯗꯨꯗ ꯐꯝꯍꯜꯂꯒ ꯍꯪꯂꯛꯏ, "ꯀꯩꯗꯧꯔꯒꯦ? ꯌꯨꯝ ꯆꯠꯅꯤ ꯆꯠꯈ꯭ꯔꯒ ꯃꯐꯝ ꯑꯁꯤꯗ ꯑꯃꯨꯛ ꯆꯪꯂꯛꯏꯁꯦ?" "ꯒꯥꯔꯤꯁꯨ ꯌꯥꯔꯛꯇꯕ, ꯑꯗꯨꯗ ꯃꯤ ꯑꯃꯅ ꯑꯩ ꯍꯥꯠꯀꯦꯅ ꯈꯟꯅ ꯇꯥꯟꯅꯔꯛꯄ꯫" ꯂꯣꯌꯥ ꯃꯃꯤꯠ ꯂꯥꯎꯊꯣꯛꯈ꯭ꯔꯦ ꯋꯥꯐꯝ ꯑꯗꯨꯗ꯫ ꯁꯣꯝꯗꯅ ꯍꯣꯁꯄꯤꯇꯥꯜꯗ ꯄꯨꯖꯥ ꯃꯃꯤꯠ ꯈꯪꯄꯥꯡ ꯄꯥꯡꯂꯛꯏ, ꯑꯗꯨꯒ ꯀꯤꯅ, "ꯂꯣꯏꯔꯦꯗꯅ, ꯇꯨꯝꯂꯅꯤ, ꯄꯨꯡꯂꯣꯏ ꯂꯣꯏꯔꯦ꯫ ꯑꯃꯗꯨꯒꯤ ꯃꯇꯦꯡ ꯑꯃꯅ ꯀꯔꯝ ꯊꯣꯛꯀꯗꯧꯔꯤꯕ? ꯑꯩꯁꯨ ꯌꯥꯎꯅ ꯇꯥꯔꯤꯕ ꯂꯥꯟ, ꯑꯩꯁꯨ ꯌꯥꯎꯕ ꯇꯥꯔꯤꯕ꯭ꯔꯥ ꯂꯥꯟ? ꯗꯦꯃꯣꯟꯅ ꯉꯝꯕꯗꯤ ꯉꯝꯕ ꯌꯥꯔꯣꯏ꯫ ꯑꯁꯦꯡꯕ ꯃꯄꯣꯠ ꯑꯣꯏꯔꯕꯁꯨ ꯑꯩꯗꯤ ꯍꯟꯇꯔꯒꯤ ꯃꯤꯆꯪ ꯆꯪꯒꯅꯤꯗꯣ꯫ ꯑꯁꯦꯡꯕ ꯂꯥꯟꯗꯤ ꯉꯁꯤꯗꯒꯤ ꯍꯧꯔꯦ꯫ The game is started." ꯁꯣꯝꯗꯅ ꯂꯨꯆꯤꯡꯕ ꯇꯞꯅ ꯐꯈ꯭ꯔꯦ, ꯋꯥꯍꯩ ꯑꯣꯏꯅꯁꯨ, "ꯅꯨꯡꯁꯤꯅꯕ ꯁꯤꯜꯂꯛꯀꯅꯨ, ꯅꯨꯡꯁꯤꯕꯁꯨ ꯌꯥꯔꯣꯏ꯫ ꯗꯦꯃꯣꯟ ꯑꯩꯈꯣꯏ ꯃꯥꯏꯊꯤꯕꯁꯨ ꯌꯥꯔꯣꯏ꯫ ꯑꯩꯈꯣꯏꯒꯤ ꯄꯣꯠꯅꯤ, ꯑꯩꯈꯣꯏꯅ ꯄꯥꯏꯒꯅꯤ꯫ ꯅꯪꯁꯨ ꯍꯩꯅꯗ꯭ꯔꯕ ꯅꯠꯇ꯭ꯔꯥ? ꯏꯐꯝꯗꯒꯤ ꯂꯥꯞꯅ ꯆꯠꯈ꯭ꯔꯣ, ꯌꯥꯝꯅ ꯂꯥꯞꯅ꯫ ꯅꯠꯇ꯭ꯔꯕꯗꯤ ꯅꯪꯁꯨ ꯈꯨꯗꯣꯡꯆꯥꯗꯕ ꯀꯌꯥ ꯃꯥꯌꯣꯛꯅꯔꯛꯀꯅꯤ꯫" ꯂꯩꯆꯤꯜ ꯇꯞꯅ, "ꯅꯨꯡꯁꯤꯕ ꯅꯨꯡꯁꯤꯗꯕ ꯂꯥꯞꯅ ꯊꯝꯈꯣ꯫ ꯂꯝꯕꯦꯜ ꯑꯃꯗ ꯈꯣꯡ ꯊꯥꯡꯃꯤꯟꯅꯈ꯭ꯔꯦ꯫ ꯅꯪꯅ ꯀꯔꯤ ꯑꯣꯏꯕ, ꯑꯩꯅ ꯀꯔꯤ ꯑꯣꯏꯕ ꯂꯥꯞꯅ ꯊꯝꯂꯒ ꯑꯃꯅ ꯍꯥꯟꯅ ꯆꯠꯈꯤꯕꯁꯨ ꯌꯥꯔꯣꯏ꯫ ꯄꯨꯟꯅ ꯑꯃꯠꯇ ꯑꯣꯏꯅ ꯂꯩꯃꯤꯟꯅꯒꯗꯕꯅꯤ꯫ ꯀꯨꯟꯗꯣ ꯄꯔꯦꯡ ꯍꯨꯛꯈꯤꯕꯗꯣ ꯊꯥꯗꯣꯛꯅꯕ꯭ꯔꯥ? ꯌꯥꯔꯣꯏ, ꯑꯩꯗꯤ ꯊꯥꯗꯣꯛꯂꯣꯏ꯫ ꯅꯪꯅ ꯗꯦꯃꯣꯟ ꯑꯣꯏꯔꯁꯨ ꯑꯩꯒꯤ ꯑꯣꯏꯅ, ꯅꯪꯅ ꯑꯩꯒꯤ ꯂꯣꯏꯅꯕ, ꯑꯩꯒꯤ ꯅꯨꯄꯥ, ꯑꯩꯒꯤ ꯈꯣꯡꯂꯣꯏ, ꯑꯗꯨꯒ you are my demon husband, ꯂꯨꯆꯤꯡꯕ꯫"